ꯈꯪꯗꯦ꯫ ꯑꯩꯅ ꯐꯥꯔꯁ ꯊꯕꯛ ꯆꯪꯕꯗ ꯂꯩꯖꯕꯅꯦꯕ꯫ ꯑꯁ, ꯑꯩꯈꯣꯏꯅ ꯅꯨꯡꯁꯤꯅꯔꯤꯉꯩ ꯃꯇꯝꯒꯤꯅꯤ꯫ ꯁꯤꯡꯒꯜ ꯕꯦꯗ ꯑꯣꯏꯔꯗꯤ ꯁꯨꯃꯥꯏꯅ ꯗꯕꯜ ꯊꯥꯖꯤꯟꯈ꯭ꯔꯗꯤ ꯑꯃꯨꯛ ꯊꯥ ꯊꯥ ꯂꯥꯎꯅꯤ ꯅꯠꯇ꯭ꯔꯥ? ꯍꯣꯠ ꯂꯣꯏꯔꯦ꯫ ꯄꯦꯀꯤꯡ ꯇꯧꯋꯦ, ꯋꯥꯏ ꯍꯨꯃꯥꯡꯒ ꯇꯥꯏꯌꯦꯕ꯫ ꯆꯪꯉꯛꯄ ꯉꯥꯏꯍꯥꯛꯇꯪ ꯐꯝꯍꯧꯗꯦ, ꯁꯣꯝꯒꯤ ꯐꯦꯟ ꯃꯈꯥꯗ꯫ ꯀꯃꯥꯏꯅ ꯐꯝꯃꯤꯅꯣ ꯌꯦꯡꯉꯨ, ꯃꯄꯥꯁꯤ ꯃꯊꯛꯁꯤꯗ꯫ ꯁ꯭ꯋꯥꯏꯗ ꯄꯨꯂꯤꯁ ꯑꯃꯨꯟꯅꯦꯅ꯫ ꯑꯩꯗꯤ ꯃꯪꯗ ꯀꯣꯟꯅ ꯀꯤꯅꯤ ꯑꯁꯦꯡꯕ꯫ ꯍꯥꯏ ꯃꯌꯥꯝ, ꯑꯩꯈꯣꯏꯁꯦ ꯍꯧꯖꯤꯛ ꯆꯠꯇꯣꯔꯕꯅꯤꯅ ꯄꯣꯠ ꯆꯩ ꯌꯣꯟꯒꯗꯕ ꯄꯣꯠ ꯆꯩ ꯈꯔ ꯌꯣꯟꯊꯣꯛꯑꯝꯃꯅꯤ, ꯑꯗꯨꯒꯩꯗꯤ ꯄꯦꯛ ꯇꯧꯒꯗꯕ ꯄꯣꯠ ꯈꯔ ꯄꯦꯛ ꯇꯧ ꯈꯣꯠꯇꯣꯔꯕꯅꯦꯕ꯫ ꯑꯗꯨꯅ ꯌꯨꯝꯁꯦ ꯑꯁꯣꯝꯗꯒꯤ ꯆꯥꯏ, ꯁꯣꯝꯗꯒꯤ ꯆꯥꯏ, ꯌꯨꯝꯁꯦ ꯆꯥꯎꯗꯕꯅꯤꯅꯅꯦ, ꯂꯩꯐꯝꯒ ꯂꯩꯇꯦ꯫ ꯄꯣꯠ ꯆꯩꯁꯦ ꯊꯝꯃꯤꯁꯤꯡꯁꯤꯅ ꯈꯣꯡꯒ ꯊꯥꯐꯝꯒ ꯂꯩꯇꯦ꯫ ꯑꯗꯣ ꯍꯧꯖꯤꯛ ꯁꯤꯁꯦ ꯑꯩꯅ ꯃꯃꯥꯡꯗꯁꯨ ꯁꯨꯝ ꯎꯠꯆꯈꯤꯕꯗꯣ, ꯑꯩꯒꯤ ꯁꯤꯁꯦ ꯁꯨꯃꯥꯏꯅ ꯗ꯭ꯔꯝꯁꯤꯅ ꯇꯧꯔꯒ ꯎꯄꯥꯛ ꯊꯥꯔꯒ ꯊꯝꯕꯅꯦꯕ꯫ ꯑꯗꯣ ꯗ꯭ꯔꯝꯁꯤꯗꯩ ꯃꯊꯛꯇꯒꯤ ꯄꯣꯠ ꯆꯩꯁꯤꯡꯁꯦ ꯂꯣꯏ ꯂꯧꯊꯣꯛꯑꯦ꯫ ꯗ꯭ꯔꯝꯁꯦ ꯂꯧꯕ ꯅꯨꯄꯥ ꯑꯃꯈꯛ ꯂꯥꯛꯏꯑꯕꯅꯦ꯫ ꯑꯗꯣ ꯃꯥꯅꯗꯤ ꯀꯦꯖꯤꯗ ꯂꯨꯄꯥ 15, 15 ꯍꯥꯏꯅ ꯁꯨꯝ ꯑꯩꯈꯣꯏꯒꯤ ꯑꯇꯦꯛ ꯑꯔꯥꯛ ꯂꯧꯕ ꯂꯥꯛꯄꯗꯨꯅꯦꯕ꯫ ꯑꯗꯣ ꯑꯩꯈꯣꯏꯅ ꯗ꯭ꯔꯝꯁꯤꯝꯗ ꯂꯨꯄꯥ 300, 300 ꯄꯤꯔꯣ ꯍꯥꯏꯅ ꯑꯗꯨꯝ ꯍꯥꯏꯕ꯫ ꯁꯦ ꯅꯨꯄꯥꯁꯦ ꯂꯧꯕ ꯂꯥꯛꯑꯦ꯫ ꯁꯤ ꯅꯨꯄꯥꯁꯦ ꯄꯨꯈ꯭ꯔꯅꯤ꯫ ꯁꯤ ꯅꯨꯄꯥꯁꯤꯅ ꯑꯗꯨꯑꯣꯏꯗꯤ ꯁꯦ ꯂꯨꯄꯥ 300, 300ꯗ ꯌꯣꯟꯈ꯭ꯔꯦ꯫ ꯄꯥꯝꯗꯤ ꯄꯥꯝꯃꯨꯏ ꯑꯅꯤꯃꯛ꯫ ꯑꯗꯣ 600ꯅꯦ ꯐꯪꯍꯧꯔꯦ꯫ ꯑꯗꯨꯒ ꯕꯥꯍꯨꯕꯂꯤꯅꯦ ꯌꯦꯡꯉꯨ ꯅꯨꯄꯥꯁꯦ꯫ ꯍꯧꯖꯤꯛ ꯗ꯭ꯔꯝ ꯌꯣꯟ ꯂꯣꯏꯈ꯭ꯔꯦ ꯃꯌꯥꯝ꯫ ꯑꯩꯈꯣꯏ ꯌꯨꯝꯁꯦ ꯍꯧꯖꯤꯛ ꯈꯨꯆꯥꯏ ꯑꯃꯅꯤ꯫ ꯑꯗꯣ ꯁꯤ ꯑꯩꯈꯣꯏ ꯃꯄꯥꯅ ꯐꯤꯔꯣꯟꯒꯁꯦ ꯂꯣꯏ ꯆꯥꯏ, ꯂꯣꯏꯁꯟꯐꯝ ꯈꯪꯗ꯭ꯔꯦ ꯃꯌꯥꯝ꯫ ꯑꯁꯨꯝ ꯎꯠꯆꯔꯦ ꯃꯌꯥꯝꯗ꯫ ꯑꯗꯣ ꯑꯩꯈꯣꯏꯒꯤ ꯁꯦ ꯃꯄꯥꯅ ꯅꯍꯥꯟ ꯑꯥꯗꯒꯤꯅꯦ ꯃꯥ ꯕꯣꯔꯥ ꯄꯨꯅ ꯂꯥꯛꯄꯅꯦꯕ꯫ ꯌꯥꯝ ꯀꯥꯟꯅꯗꯣꯔꯦ꯫ ꯁꯦ ꯑꯩꯈꯣꯏ ꯁꯤ ꯃꯣꯝꯄꯥꯛꯁꯦꯅꯦ ꯁꯠꯇꯤꯁꯒꯔꯒꯤ ꯃꯣꯝꯄꯥꯛꯅꯦꯕ꯫ ꯁꯤ ꯃꯣꯝꯄꯥꯛꯁꯦ ꯀꯦꯖꯤ ꯀꯌꯥꯅꯣ? ꯀꯦꯖꯤ 25 ꯑꯣꯏ ꯃꯥꯜꯂꯦ ꯃꯅꯨꯡ꯫ ꯀꯦꯖꯤ 35, ꯀꯦꯖꯤ 20ꯅ ꯇꯨꯔꯒꯅꯦ ꯑꯃꯨꯛ ꯁꯤꯒꯗ ꯑꯃꯨꯛ ꯂꯥꯛꯑꯒ ꯑꯃꯨꯛꯀ ꯑꯃꯨꯛ 15 ꯍꯥꯞꯆꯤꯜꯂꯒ ꯊꯥꯍꯟꯈꯤꯕꯅꯦꯕ꯫ ꯁꯤ ꯃꯣꯝꯄꯥꯛꯁꯦ ꯐꯝꯊꯈ꯭ꯔꯦ ꯁꯦ꯫ ꯑꯗꯣ ꯈ꯭ꯋꯥꯡ ꯅꯥꯏ, ꯍꯤꯞꯄ ꯈꯣꯠꯄ ꯅꯨꯡꯉꯥꯏꯇꯦ ꯍꯥꯏꯅ ꯑꯃꯨꯛꯀ ꯑꯃꯨꯛ ꯁꯤ ꯗꯥꯂꯣꯞꯁꯦ ꯂꯧꯕꯅꯦ, ꯃꯦꯇ꯭ꯔꯦꯁꯁꯦ ꯂꯧꯕꯅꯦꯕꯅꯦ꯫ ꯁꯤ ꯃꯦꯇ꯭ꯔꯦꯁꯁꯦ ꯑꯃꯨꯛꯀ ꯑꯃꯨꯛ ꯂꯧꯕꯅꯦꯕ꯫ ꯑꯗꯣ ꯍꯧꯖꯤꯛꯁꯦ ꯃꯦꯇ꯭ꯔꯦꯁꯁꯤꯒ ꯐꯃꯨꯡꯁꯤꯒ ꯌꯣꯟꯒꯦ ꯍꯥꯏꯕꯗ ꯂꯨꯄꯥ 2,000 ꯄꯤꯒꯦꯅ ꯍꯥꯏꯕ꯫ ꯑꯗꯨꯗꯤ ꯄꯥꯝꯃꯨꯗ꯭ꯔꯥ? ꯑꯗꯣ 2,000ꯗ ꯄꯤꯕ ꯐ꯭ꯔꯤꯖꯁꯨ ꯑꯗꯨ ꯉꯥꯏꯔꯦ꯫ ꯁꯤ ꯐ꯭ꯔꯤꯖꯁꯦ ꯑꯩꯈꯣꯏꯒꯤ ꯌꯥꯝꯅ ꯀꯨꯏꯗ꯭ꯔꯕꯅꯦ꯫ ꯑꯗꯨꯕꯨꯗꯤ ꯁꯤꯗ ꯆꯍꯤ 7 ꯑꯃ ꯁꯤꯖꯤꯟꯅꯔꯦ꯫ ꯒꯣꯋꯥꯗ ꯑꯃꯨꯛ ꯆꯍꯤ 3-4ꯃꯨꯛ ꯃꯣꯏꯗꯤ ꯁꯤꯖꯤꯟꯅ, ꯆꯍꯤ 10ꯃꯨꯛ ꯍꯥꯏꯔꯦ꯫ ꯑꯗꯣ ꯁꯤꯁꯨ ꯂꯨꯄꯥ 2000 ꯄꯤꯒꯦ ꯍꯥꯏꯌꯦ꯫ ꯑꯗꯣ ꯄꯥꯝꯃꯨꯕꯅ ꯂꯣꯏꯔꯦ꯫ ꯐ꯭ꯔꯤꯖꯁꯤꯗꯤ ꯍꯧꯖꯤꯛ ꯂꯨꯄꯥ ꯑꯃꯈꯛꯅꯕꯨꯗꯤ 5000ꯕꯨꯗꯤ ꯍꯥꯏꯌꯦꯕ꯫ ꯑꯃ ꯑꯩꯈꯣꯏꯅ ꯁꯨꯝ 4500, 5 ꯑꯣꯏꯔꯁꯨ ꯁꯨꯝ ꯃꯤ ꯄꯤꯊꯣꯛꯈ꯭ꯔꯒꯦ ꯍꯥꯏꯅ ꯇꯧꯔꯤꯕꯅꯦ꯫ ꯇ꯭ꯔꯦꯟꯗ ꯆꯠꯇꯣꯏꯁꯦ ꯑꯩꯈꯣꯏ ꯑꯍꯥꯟꯕ ꯍꯟꯗꯛꯅ ꯇ꯭ꯔꯦꯟꯁꯦ ꯕꯨꯀꯤꯡ ꯇꯧꯗꯣꯏꯅꯦꯕ꯫ ꯑꯗꯨꯅ ꯀꯃꯥꯏꯅ ꯇꯧꯗꯣꯏꯕ, ꯇ꯭ꯔꯦꯟꯗ ꯄꯣꯠꯁꯦ ꯀꯃꯥꯏꯅꯕꯨ ꯑꯣꯏꯗꯣꯏꯕ ꯀꯤꯗꯅꯅꯦ, ꯑꯗꯨ ꯐ꯭ꯔꯤꯖꯁꯤꯗꯤ ꯌꯣꯟꯊꯣꯛꯑꯝꯃꯒꯦ ꯇꯧꯕ꯫ ꯑꯗꯣ ꯐꯃꯨꯡꯁꯤꯗꯤ 2000 ꯇꯧꯍꯟꯕꯅꯤꯅꯅꯦ, ꯕꯦꯗ ꯃꯦꯇ꯭ꯔꯦꯁꯁꯤꯒ ꯑꯗꯨꯗꯤ ꯐꯃꯨꯡꯁꯤꯒ ꯀꯩꯅꯣꯒ ꯁꯤꯗꯤ ꯄꯨꯔꯅꯤ꯫ ꯑꯗꯨꯒ ꯐ꯭ꯔꯤꯖꯁꯤꯗꯤ ꯌꯣꯟꯊꯣꯛꯑꯝꯃꯅꯤ꯫ ꯑꯗꯣ ꯁꯤ ꯃꯣꯝꯄꯥꯛꯁꯤꯁꯨ ꯄꯥꯝꯃꯨꯏꯌꯦꯕ, ꯁꯤꯗ ꯊꯝꯃꯝꯕ꯫ ꯑꯗꯨꯅ ꯑꯩꯈꯣꯏ ꯌꯣꯝꯁꯜꯂꯒ ꯁꯨꯝ ꯄꯨꯔꯁꯦ ꯍꯥꯏꯕ ꯑꯩꯅ꯫ ꯑꯥꯗ ꯑꯃꯨꯛꯀ ꯑꯃꯨꯛ ꯐꯖꯅ ꯐꯨꯗꯣꯛꯑꯒ ꯀꯩꯅꯣ ꯇꯧꯕ ꯌꯥꯅꯦꯕ꯫ ꯁꯤ ꯃꯦꯇ꯭ꯔꯦꯁꯁꯤꯒꯗꯩꯕꯨꯗꯤ ꯃꯣꯝꯄꯥꯛꯅꯗꯤꯅꯦ ꯇꯨꯝꯕꯗ ꯑꯩꯈꯣꯏ ꯅꯨꯡꯉꯥꯏꯌꯦꯕꯅꯦ꯫ ꯑꯩ ꯁꯥꯗꯦꯕꯅꯦ꯫ ꯑꯗꯣ ꯃꯣꯝꯄꯥꯛꯁꯦ ꯄꯥꯝꯃꯨꯏ ꯄꯤꯊꯣꯛꯑꯝꯕ꯫ ꯑꯗꯨꯅ ꯁꯤꯗ ꯁꯨꯝ ꯑꯩꯅ ꯄꯨꯔꯁꯦ ꯍꯥꯏꯅ ꯇꯧꯋꯦꯕ ꯁꯤꯁꯦ꯫ ꯑꯗꯨꯅ ꯑꯩꯈꯣꯏ ꯃꯄꯥꯅ ꯁꯦ ꯂꯨꯝꯕꯅ ꯑꯁꯦꯡꯕꯒꯤꯅꯤ꯫ ꯀꯦꯖꯤ 30꯫ ꯑꯗꯨꯅꯤ ꯈꯨꯠꯂꯨꯝ ꯑꯃꯅꯤ꯫ ꯃꯥ ꯁꯦꯒꯥꯏꯔꯦꯅꯦ꯫ ꯁꯤ ꯂꯧꯅ ꯁꯦꯒꯥꯏꯈ꯭ꯔꯦ ꯌꯦꯡꯉꯨꯅꯦ꯫ ꯑꯁ, ꯄꯥꯝꯃꯨꯈ꯭ꯔꯦꯗ꯫ ꯑꯗꯣ ꯑꯁꯣꯝꯗ ꯕꯣꯔꯥꯁꯤꯗ ꯌꯣꯝꯁꯟꯗꯣꯏꯅꯤ ꯑꯩꯈꯣꯏ ꯃꯄꯥꯅ꯫ ꯁꯤꯡꯒꯜ ꯕꯦꯗ ꯑꯣꯏꯔꯗꯤ ꯁꯨꯃꯥꯏꯅ ꯗꯕꯜ ꯊꯥꯖꯤꯟꯈ꯭ꯔꯗꯤ ꯑꯃꯨꯛ ꯊꯥ ꯊꯥ ꯂꯥꯎꯅꯤ ꯅꯠꯇ꯭ꯔꯥ? ꯈꯨꯂꯨꯝ ꯑꯃꯅꯤꯗ ꯁꯤꯗꯤ꯫ ꯂꯣꯏꯁꯟꯐꯝ ꯈꯪꯗ꯭ꯔꯦ꯫ ꯐꯖꯅ ꯇꯥꯏꯔꯕꯀꯣ? ꯍꯥ? ꯐꯖꯅ ꯇꯥꯏꯁꯜꯂ ꯌꯥꯅꯤ ꯍꯧꯖꯤꯛ꯫ ꯕꯣꯔꯥ ꯆꯥꯎꯃꯟꯕ꯭ꯔꯥ? ꯃꯆꯥ ꯑꯃ ꯌꯥꯎꯋꯦ, ꯃꯆꯥ ꯇꯧꯁꯟ꯫ ꯁꯨꯃꯥꯏꯅ ꯍꯣꯡꯗꯣꯛ ꯍꯣꯡꯖꯤꯟ ꯑꯗꯨꯝ ꯂꯩꯈꯤꯕꯅ ꯐꯩ꯫ ꯍꯣꯡꯗꯣꯛ ꯍꯣꯡꯖꯤꯟ ꯂꯥꯛꯄꯁꯤꯗꯅꯤ ꯃꯊꯥ ꯁꯥꯏꯁꯦ, ꯀꯣꯛ ꯁꯥꯏꯁꯦ꯫ ꯑꯃꯨꯛ ꯑꯥ ꯌꯧꯔꯒ ꯑꯃꯨꯛ ꯁꯦꯠꯇꯤꯡ ꯇꯧꯕꯒꯤ ꯈꯣꯠꯈꯤꯕꯒꯤ ꯑꯃꯨꯛ ꯊꯥ 2-3ꯗꯤ ꯑꯃꯨꯛ ꯆꯪꯉꯅꯤ꯫ ꯑꯁꯤ ꯐꯣꯠꯇꯣꯏꯅꯦ ꯃꯌꯥꯝꯁꯦ꯫ ꯎꯜ ꯂꯪ ꯊꯧꯔꯤ ꯀꯩꯅꯣꯁꯤ ꯅꯍꯥꯟ ꯁꯨꯠꯂꯤ ꯄꯨꯔꯛꯄꯅꯤ ꯃꯄꯥꯅ, ꯀꯗꯥꯏꯗ ꯊꯝꯈ꯭ꯔꯒꯦ ꯈꯪꯗꯦ꯫ ꯑꯗꯨꯅ ꯎꯜꯒꯤ ꯂꯪꯁꯤꯅ ꯑꯣꯏꯅ ꯑꯗꯨꯝ ꯌꯦꯡꯉꯨꯅꯦ, ꯁꯨꯝ ꯆꯤꯡ ꯆꯤꯡꯅ ꯌꯦꯡꯉꯨ꯫ ꯕꯣꯔꯥꯁꯤꯅ ꯍꯦꯟꯅ ꯆꯥꯎꯔ ꯃꯥꯜꯂꯦ꯫ ꯈꯔ ꯆꯥꯎꯔꯕ꯭ꯔꯥ? ꯇꯥꯏꯔꯣ ꯈꯪꯉꯣꯏ, ꯂꯣꯏ ꯂꯣꯏ ꯇꯥꯏꯁꯤꯜꯂꯤ꯫ ꯐꯣꯠ ꯂꯣꯏꯔꯦ꯫ ꯑꯗꯨꯒ ꯈꯔ, ꯑꯗꯨꯒꯩꯗꯤ ꯁꯤ ꯁꯦꯟꯇꯔ ꯇꯦꯕꯜꯁꯦ ꯂꯩꯉꯦ, ꯂꯩꯔꯒ ꯃꯐꯝ ꯂꯩꯇ꯭ꯔꯃꯤꯅ ꯊꯥꯕꯤꯗꯔꯦ, ꯑꯗꯨꯒ ꯁꯨꯝ ꯁꯦꯒꯥꯏꯔꯦ꯫ ꯆꯟꯕ꯭ꯔꯥ? ꯆꯜꯂꯤ꯫ ꯑꯅꯤ ꯑꯅꯤ ꯀꯤꯒꯦꯔꯥ ꯀꯤꯔꯣ? ꯍꯥꯏꯗ ꯃꯈꯣꯡ ꯈꯛꯇ ꯑꯃꯃꯝꯇꯅꯤ, ꯃꯆꯥ ꯃꯆꯥꯗꯅꯤ ꯐꯥꯗꯣꯏꯁꯦ꯫ ꯃꯤꯗꯜꯗꯅ ꯄꯨꯅꯦ꯫ ꯂꯣꯏ ꯁꯦꯒꯥꯏ ꯂꯣꯏꯔꯦ ꯀꯩꯅꯣꯒꯁꯦ, ꯀꯥꯔꯇꯨꯟ꯫ ꯄꯦꯔꯨ, ꯅꯪ ꯀꯥꯏ ꯆꯠꯇꯣꯏꯅꯣ? ꯅꯪ ꯄꯄꯥꯒ ꯆꯠꯀꯗ꯭ꯔꯣ, ꯃꯃꯥꯒ ꯂꯩꯍꯧꯒꯗ꯭ꯔꯥ? ꯄꯄꯥꯒ ꯆꯠꯇꯣꯏꯕ? ꯅꯪꯅꯦ, ꯃꯃꯥꯒ ꯂꯩꯍꯧꯁꯤ ꯁꯤꯗ꯫ ꯂꯩꯍꯧꯔꯣꯏ? ꯄꯄꯥꯒ ꯆꯠꯇꯣꯏꯕ? ꯀꯩꯅꯣꯅꯦ? ꯑꯗꯨ ꯅꯪꯉꯣꯟꯗ ꯀꯅꯥꯅ ꯃꯝ ꯄꯤꯖꯗꯣꯏꯕ? ꯄꯄꯥꯗꯤ ꯗ꯭ꯌꯨꯇꯤ ꯆꯠꯂꯛꯀꯅꯤ꯫ ꯃꯃꯥꯒ ꯂꯩꯍꯧꯁꯤ ꯅꯪ꯫ ꯊꯥꯡꯒꯠꯂꯨ ꯀꯩꯅꯣ꯫ ꯑꯁ, ꯁꯤ ꯂꯣꯏꯅ ꯁꯦꯒꯥꯏꯔꯦꯅꯦ, ꯌꯥꯗ꯭ꯔꯦ ꯁꯤ ꯔꯥꯡꯁꯦ꯫ ꯃꯥꯒꯤ ꯀꯩꯅꯣꯁꯦ, ꯀꯕꯔ꯫ ꯑꯁ, ꯃꯥ ꯄꯥꯏꯕꯤ꯫ ꯑꯦ, ꯄꯣꯁꯇꯤꯡ ꯂꯥꯛꯄ ꯃꯤꯒꯤꯔꯣ ꯁꯤꯁꯨ? ꯄꯨꯔꯛꯏꯁꯦ ꯅꯪꯅ? ꯀ꯭ꯋꯥꯇꯔ ꯃꯥꯁꯇꯔꯒꯤꯅꯤ꯫ ꯀ꯭ꯋꯥꯇꯔ ꯃꯥꯁꯇꯔꯒꯤ ꯄꯣꯠ ꯆꯩ ꯂꯥꯛꯄ꯫ ꯑꯗꯨꯒ ꯄꯣꯠ ꯆꯩ ꯂꯥꯛꯄ ꯑꯣꯏꯅ ꯁꯤ ꯖꯒꯥꯁꯦ ꯍꯧꯖꯤꯛ ꯐꯖꯅ ꯆꯞ ꯆꯥꯔꯦ, ꯕꯁ꯫ ꯉꯥꯏꯒꯗ ꯉꯥꯏꯔꯦ꯫ ꯑꯣ, ꯑꯣ꯫ ꯑꯣ꯫ ꯄꯦꯀꯤꯡ ꯇꯧꯋꯦ, ꯋꯥꯏ ꯍꯨꯃꯥꯡꯒ ꯇꯥꯏꯌꯦꯕ꯫ ꯏꯆꯥꯅꯨꯄꯥ ꯉꯥꯛꯇꯪ ꯐꯝꯍꯧꯗꯦ, ꯊꯣꯛꯈꯤ ꯐꯦꯟ ꯃꯈꯥꯗ꯫ ꯀꯃꯥꯏꯅ ꯐꯝꯃꯤꯅꯣ ꯌꯦꯡꯉꯨ, ꯃꯄꯥꯁꯤ ꯃꯊꯛꯁꯤꯗ꯫ ꯅꯨꯡꯁꯤꯕꯅ꯫ ꯀꯤꯁ ꯀꯔꯤꯕ? ꯑꯗꯨꯝ ꯆꯨꯞꯄꯨ꯫ ꯑꯁ꯫ ꯑꯗꯨꯒ ꯁꯤꯁꯨ ꯄꯦꯛ ꯇꯧ ꯂꯣꯏꯔꯦ꯫ ꯑꯗꯨꯒ ꯍꯧꯖꯤꯛꯁꯦ ꯀꯃꯥꯏꯅ ꯑꯇꯩꯁꯦ ꯇꯧꯗꯣꯏꯅꯣ? ꯁꯤ ꯇ꯭ꯔꯪꯁꯤꯒꯤ ꯃꯅꯨꯡꯁꯤꯒꯗ ꯍꯥꯞꯄ ꯌꯥꯕ ꯑꯁꯤꯒꯤ, ꯁꯤꯗꯗꯤ ꯐꯤꯔꯣꯟ ꯅꯠꯇꯅꯦꯕ ꯕꯥꯜꯇꯤꯟꯁꯤꯗ ꯂꯩꯁꯦ꯫ ꯑꯁꯤ ꯕꯥꯜꯇꯤꯟꯁꯤꯒꯗ ꯑꯩꯅ ꯆꯦꯡ ꯈꯔ ꯂꯩꯁꯤꯗ ꯍꯥꯞꯆꯜꯂꯁꯤꯔꯥ ꯍꯥꯏꯅ ꯈꯟꯕ꯫ ꯁꯤꯗꯩ ꯐꯤꯔꯣꯟꯁꯤꯡꯁꯤ ꯑꯃꯨꯛ ꯀꯥꯏꯗ ꯍꯥꯞꯇꯣꯏꯅꯣ? ꯁꯤꯅꯤ ꯃꯊꯥ ꯁꯥꯔꯤꯁꯤ꯫ ꯏꯁ, ꯂꯣꯏꯔꯦ ꯅꯪ꯫ ꯀꯦꯊꯕꯁꯤꯅ ꯅꯨꯡꯁꯤꯗ꯭ꯔꯦ, ꯀꯦꯊꯗꯔꯦ ꯅꯪ꯫ ꯁꯤ ꯀꯅꯥꯒ ꯆꯪꯈ꯭ꯔꯦ ꯁꯤꯗꯤ? ꯑꯗꯨꯑꯣꯏꯗꯤ ꯁꯤꯗꯒꯤ ꯐꯤꯁꯦ ꯂꯧꯊꯣꯛꯑꯒꯦ꯫ ꯁꯤ ꯐꯤꯁꯦ ꯂꯧꯊꯣꯛꯑꯒ ꯆꯦꯡ ꯍꯥꯞꯆꯜꯂꯒꯦ꯫ ꯐꯤꯔꯣꯟ ꯑꯝꯇ ꯄꯥꯏꯅꯤꯡꯕ꯫ ꯑꯁꯤꯒꯗ ꯑꯩꯈꯣꯏ ꯐꯤꯔꯣꯟ ꯈꯔ ꯍꯥꯞꯄ ꯌꯥꯔꯅꯤ ꯅꯣꯏꯗꯤ꯫ ꯕꯕꯥ ꯐꯪꯉꯦ, ꯕꯕꯥ ꯂꯧꯕ ꯌꯥꯔꯅꯤ, ꯆꯦꯡ ꯍꯥꯞꯅꯕ ꯈ꯭ꯋꯥꯏ ꯐꯩ꯫ ꯆꯦꯡ ꯍꯥꯞꯄ, ꯑꯗꯨ ꯌꯨꯝꯗ ꯄꯤꯈꯤꯗꯨ ꯌꯥꯏꯅ, ꯑꯗꯨꯑꯣꯏꯗꯤ ꯆꯦꯡ ꯍꯥꯞꯅꯅꯤ ꯍꯥꯏꯗꯤ꯫ ꯃꯃꯥꯡꯗ ꯄꯤꯈꯤꯗꯨ, ꯁꯤ ꯄꯤꯈꯤꯗꯨ꯫ ꯁꯤ ꯃꯈꯥꯗ ꯁꯤ ꯀꯩꯅꯣ ꯅꯞꯄꯤꯁꯦ꯫ ꯀꯩꯅꯣ ꯁ꯭ꯇꯤꯀꯔꯁꯦ ꯂꯧꯊꯣꯛꯄ ꯌꯥꯗ꯭ꯔꯦ꯫ ꯑꯩꯈꯣꯏ ꯅꯣꯕꯦꯝꯕꯔꯒꯤ ꯆꯦꯡ ꯕꯣꯔꯥ ꯃꯔꯤꯗꯣ ꯍꯧꯖꯤꯛ ꯁꯤ ꯂꯦꯝꯃꯤ ꯌꯦꯡꯉꯨꯅꯦ꯫ ꯆꯦꯡꯁꯦ ꯍꯧꯖꯤꯛꯁꯦ ꯀꯌꯥꯃꯨꯛ ꯑꯣꯏꯗꯣꯏꯅꯣ ꯈꯪꯗꯦ, ꯀꯦꯖꯤ 25ꯃꯨꯛ ꯑꯣꯏꯒꯗ꯭ꯔꯥ, ꯀꯃꯥꯏꯅ ꯑꯣꯏꯗꯣꯏꯅꯣ ꯈꯪꯗꯦ꯫ ꯁꯤꯗ ꯂꯣꯏ ꯍꯥꯞꯆꯤꯜꯂꯒꯦ꯫ ꯁꯤꯁꯤꯅ ꯀꯣꯠ ꯂꯩꯔꯗꯤ ꯁꯨꯝ ꯂꯩꯇꯥꯔꯦ꯫ ꯅꯣꯕꯦꯝꯕꯔꯗꯒꯤ ꯂꯩꯕ ꯆꯦꯡꯅꯤꯅ ꯈꯔꯗꯤ ꯌꯦꯡꯉꯨ, ꯑꯇꯩ ꯀꯩꯝꯗꯤ ꯇꯧꯗꯦꯗ, ꯁꯨꯃꯥꯏꯅ ꯃꯨꯁꯤꯟ ꯃꯨꯁꯤꯟ ꯃꯨꯕꯅꯦ ꯇꯤꯟꯁꯦ, ꯀꯔꯤ ꯍꯥꯏꯅꯤ ꯁꯤꯁꯦ? ꯌꯦꯡꯉꯨ ꯆꯠꯂꯤꯁꯦ꯫ ꯑꯁꯤꯁꯦ ꯈꯔ ꯈꯔ ꯊꯣꯛꯂꯛꯑꯦ꯫ ꯃꯅꯤꯡ ꯇꯥꯕ ꯁꯣꯝꯒꯤꯁꯦ ꯇꯤꯟ ꯊꯣꯛꯑꯝꯃꯦ ꯌꯦꯡꯉꯨꯁꯦ꯫ ꯑꯁꯦ ꯍꯧꯖꯤꯛ ꯑꯩꯈꯣꯏꯅ ꯍꯞꯇꯥꯃꯨꯛ ꯂꯩꯗꯣꯏꯁꯤꯗꯤ ꯀꯌꯥꯃꯨꯛ ꯆꯥꯕ, ꯑꯗꯨꯒ ꯂꯦꯝꯗꯤ ꯂꯦꯝꯃꯅꯤ ꯆꯦꯡꯁꯦ꯫ ꯑꯁ, ꯐꯃꯨꯡꯁꯦ ꯄꯩꯔꯤꯁꯦ꯫ ꯑꯗꯨꯒꯗꯤ ꯂꯣꯏ ꯕꯤꯛ ꯊꯜꯂꯕꯅꯤ ꯐꯤꯔꯣꯟꯁꯦ ꯀꯃꯥꯏ꯫ ꯑꯩ ꯊꯥꯡꯗꯣꯛꯀꯦꯁꯦ꯫ ꯃꯦꯆꯤꯟꯒꯤ ꯕꯣꯛꯁ꯫ ꯃꯦꯆꯤꯟꯒꯤ ꯕꯣꯛꯁ ꯑꯥ ꯂꯩꯔꯦ꯫ ꯑꯁ, ꯑꯩ ꯖꯦꯀꯦꯠꯀꯁꯨ ꯂꯩꯔꯤꯅꯦ꯫ ꯑꯉꯥꯡꯒꯤ ꯖꯦꯀꯦꯠ꯫ ꯂꯣꯏ ꯂꯧꯊꯣꯔꯛꯑꯣ꯫ ꯁꯤꯅ ꯇꯤꯚꯤꯒꯤ ꯕꯣꯛꯁ꯫ ꯑꯣ, ꯁꯤꯒꯩꯁꯤ ꯀꯩꯅꯣ ꯌꯥꯎꯔꯤꯅꯦ ꯅꯪꯒꯤ꯫ ꯈꯔꯕꯤꯒ ꯆꯪꯍꯧꯔꯤꯅꯣ ꯌꯦꯡꯉꯨꯅꯦ꯫ ꯁꯤ ꯇ꯭ꯔꯪ ꯃꯅꯨꯡꯁꯤꯗ ꯈꯔꯕꯤꯒ ꯆꯪꯉꯤꯁꯦ ꯌꯦꯡꯉꯨ꯫ ꯁꯤ ꯃꯃꯥꯡꯗꯅꯦ, ꯒꯣꯋꯥꯗꯩ ꯄꯨꯔꯛ ꯃꯇꯝꯗꯅꯦ, ꯈꯔ ꯇꯣꯏ ꯇꯥꯏꯅ ꯄꯨꯔꯛ, ꯏꯁꯥꯒꯤ ꯒꯥꯔꯤ ꯄꯨꯔꯛꯑꯁꯨ ꯀꯣꯞꯄꯤ ꯌꯦꯡꯉꯨ꯫ ꯀꯩꯅꯣꯅꯤꯅꯅꯦ, ꯑꯦꯂꯨꯃꯤꯅꯤꯌꯝꯅꯤꯅ ꯀꯣꯞꯄꯤ꯫ ꯇꯤꯟꯅꯤꯍꯦ꯫ ꯇꯤꯟꯅꯤ, ꯇꯤꯟꯂꯣ ꯁꯦ? ꯇꯤꯟꯅꯤ, ꯇꯤꯟ꯫ ꯑꯣ꯫ ꯑꯁꯦ ꯍꯧꯖꯤꯛ ꯃꯅꯨꯡꯁꯦ ꯁꯤꯠꯇꯣꯛꯁꯤ꯫ ꯑꯗꯨꯗꯤ ꯁꯨꯃꯥꯏꯅ ꯍꯥꯞꯄꯒ꯫ ꯑꯗꯨꯗꯤ ꯗ꯭ꯔꯝꯗꯣ ꯅꯥꯈꯣ, ꯑꯩ ꯇꯩꯊꯣꯛꯀꯦ ꯅꯥꯈꯣ, ꯗ꯭ꯔꯝ ꯃꯆꯥꯗꯣ ꯃꯅꯨꯡ ꯇꯩꯊꯣꯛꯎꯒꯦ꯫ ꯁꯤ ꯃꯔꯛꯇ ꯐꯤ ꯅꯝꯃ ꯂꯣꯏꯔꯦ꯫ ꯕ꯭ꯂꯦꯡꯀꯦꯠ ꯑꯆꯧꯕ ꯑꯃꯁꯨ ꯂꯩ꯫ ꯑꯗꯣ ꯑꯁꯤ ꯃꯅꯨꯡꯁꯤꯗ ꯑꯩꯈꯣꯏꯒꯤ ꯗꯕꯥ ꯗꯕꯤꯁꯤꯡꯁꯤꯗ ꯁꯤ ꯕꯥꯜꯇꯤꯟ ꯍꯥꯞꯆꯤꯟ ꯑꯗꯨꯝ ꯌꯥꯏ꯫ ꯕꯥꯜꯇꯤꯟ ꯍꯥꯞꯆꯤꯟꯈ꯭ꯔꯣ ꯄꯨꯒꯗꯕꯁꯤꯡꯗꯣ꯫ ꯈꯔꯤꯕꯤꯅ ꯆꯪꯉꯝꯕꯒꯤ ꯌꯦꯡꯉꯨꯅꯦ꯫ ꯑꯁ, ꯖꯣꯠ ꯉꯥꯛꯇꯅꯤꯗꯤ꯫ ꯃꯅꯨꯡꯗ ꯌꯥꯎꯕ꯭ꯔꯣ ꯈꯔꯤꯕꯤ? ꯌꯥꯎꯗꯦ꯫ ꯍꯥꯞꯆꯤꯟꯈ꯭ꯔꯣ ꯁꯨꯝ ꯃꯅꯨꯡꯗ꯫ ꯀꯟꯊꯣꯛꯑꯒ ꯐꯔꯝ ꯂꯥꯎ ꯍꯥꯞꯆꯤꯟꯈ꯭ꯔꯣ꯫ ꯁꯤ ꯑꯅꯤꯁꯦ ꯁꯤꯗ ꯑꯩꯈꯣꯏꯒꯤ, ꯑꯩ ꯀꯟꯇꯦꯅꯔꯁꯤꯡꯗꯣ ꯈꯔꯗꯣ ꯀꯩꯅꯣ ꯇꯧꯔꯛꯀꯦ꯫ ꯎꯏ꯫ ꯇꯤꯚꯤꯒꯤꯅꯦ ꯃꯅꯨꯡ ꯇꯥꯔꯛꯀꯅꯦꯕ꯫ ꯁꯤ ꯀꯨꯞꯁꯜꯂꯨ ꯌꯦꯡꯉꯦ꯫ ꯒ꯭ꯂꯥꯁ ꯀꯩꯀꯩ ꯍꯥꯞꯆꯜꯂꯁꯤ, ꯍꯥꯡꯗꯣꯛꯑꯣ꯫ ꯁꯤ ꯅꯨꯡꯗꯤ ꯅꯨꯡꯁꯤꯕ ꯀꯩꯅꯣꯅꯤ, ꯍꯥꯟꯅ ꯀꯩꯅꯣꯅꯤ ꯁꯤ꯫ ꯁꯤꯒꯤ ꯆꯥꯕꯤ ꯀꯩꯅꯣ ꯃꯥꯡꯈ꯭ꯔꯦ꯫ ꯆꯥꯕꯤ ꯃꯥꯡꯈ꯭ꯔꯦ꯫ ꯑꯩ, ꯅꯪ ꯃꯥꯡꯍꯜꯂꯝꯃꯤꯁꯤꯁꯨ꯫ ꯆꯥꯕꯤ ꯀꯗꯥꯏ ꯃꯥꯡꯍꯧꯔꯤꯅꯣ ꯁꯤꯁꯦ ꯈꯪꯗꯦ꯫ ꯑꯩꯅ ꯐꯥꯔꯁ ꯊꯕꯛ ꯆꯪꯕꯗ ꯂꯩꯖꯕꯅꯦꯕ꯫ ꯑꯁ, ꯑꯩꯈꯣꯏꯅ ꯅꯨꯡꯁꯤꯅꯔꯤꯉꯩ ꯃꯇꯝꯒꯤꯅꯤ꯫ ꯔꯣꯍꯤꯟ ꯗꯤꯄꯥꯂꯤ ꯀꯥꯏꯅ꯫ ꯃꯥ ꯃꯃꯤꯡ ꯅꯞꯄꯤꯅꯤ ꯌꯦꯡꯉꯨ꯫ ꯔꯣꯍꯤꯟ ꯗꯤꯄꯥꯂꯤ ꯀꯥꯏꯅ ꯅꯨꯡꯁꯤꯅꯔꯤꯉꯩ ꯃꯇꯝꯒꯤ꯫ ꯍꯧꯖꯤꯛ ꯅꯨꯡꯁꯤꯅꯗꯕꯩ ꯇꯥꯏꯞꯅꯤꯅꯦ, ꯍꯥ? ꯀꯩꯒꯤꯅꯣ ꯌꯥꯎꯔꯤꯅ? ꯂꯧꯊꯣꯛꯑꯣ꯫ ꯁꯤ ꯄꯣꯠ ꯆꯩ ꯅꯪ ꯀꯩꯅꯣ꯫ ꯁꯤꯅ ꯀꯔꯤ? ꯄꯦꯜꯂꯦ ꯍꯥꯏꯁꯤꯅꯤ ꯏꯕꯦꯝꯃ ꯅꯪ꯫ ꯍꯣꯏ, ꯁꯤ ꯍꯥꯟꯅ ꯂꯣꯜꯂꯝꯕꯒꯤꯅꯦ ꯑꯩꯅ꯫ ꯀꯔꯝꯕ ꯅꯨꯃꯤꯠ ꯂꯣꯜꯂꯤꯕ? ꯁꯇꯤꯁꯒꯔꯗ? ꯀꯨꯏꯔꯦ, ꯀꯨꯏꯔꯦ, ꯀꯨꯏꯔꯕꯩ ꯋꯥꯔꯤꯅꯤ꯫ ꯁꯨꯝ ꯅꯝꯁꯤꯟꯈꯤꯕꯗꯩ ꯀꯥꯎꯕꯨ ꯀꯥꯎꯊꯣꯛꯎꯔꯦꯅꯦ ꯑꯩꯗꯤ꯫ ꯀꯔꯝꯕ ꯀꯥꯏ ꯂꯣꯜꯂꯤꯅꯣ? ꯁꯇꯤꯁꯒꯔꯗ ꯂꯣꯜꯂꯤꯔꯣ? ꯁꯇꯤꯁꯒꯔꯗ ꯂꯣꯟꯕꯅꯦ꯫ ꯂꯪꯖꯦꯝ, ꯍꯟꯗꯛ ꯂꯪꯖꯦꯝ꯫ ꯒꯣꯋꯥ ꯂꯣꯏꯔꯦ, ꯒꯣꯋꯥ ꯂꯣꯏꯔꯦ, ꯀꯜꯀꯇꯥ ꯂꯣꯏꯔꯦ, ꯍꯧꯖꯤꯛ ꯍꯧꯖꯤꯛ ꯃꯃꯤꯡ ꯂꯣꯏꯔꯦ꯫ ꯂꯣꯏ, ꯑꯇꯩꯉꯩ ꯂꯣꯏ ꯂꯣꯏꯈ꯭ꯔꯦ, ꯁꯤꯃ ꯂꯣꯏꯗ꯭ꯔꯤ ꯌꯦꯡꯉꯣ꯫ ꯄꯥꯏꯔꯤꯉꯩꯗ ꯄꯣꯠꯁꯦ ꯁꯠ ꯁꯠ ꯂꯣꯏꯁꯤꯜꯍꯧꯔꯗꯤ ꯐꯩ ꯍꯥꯏꯕ, ꯂꯣꯏꯁꯤꯜꯍꯧꯗ꯭ꯔꯗꯤꯅꯦ ꯁꯨꯝ ꯂꯩꯍꯧꯔꯦ꯫ ꯑꯗꯨꯅꯤꯅꯦ꯫ ꯑꯁ꯫ ꯑꯗꯣ ꯍꯧꯖꯤꯛꯀꯤ ꯀꯦꯁꯤꯁꯦ ꯂꯧꯊꯣꯛꯍꯧꯔꯒ ꯂꯪꯖꯦ ꯈꯔ ꯁꯤꯁꯦ꯫ ꯂꯧꯊꯣꯛꯑꯣ, ꯂꯧꯊꯣꯛꯑꯣ꯫ ꯁꯠꯇꯣꯛꯑꯒꯦ? ꯁꯠꯇꯣ꯫ ꯃꯥ, ꯅꯪ ꯍꯤꯡꯖꯔꯣ, ꯅꯨꯡꯉꯥꯏꯖꯔꯣ꯫ ꯍꯨꯟꯗꯣꯛꯅꯤ꯫ ꯑꯗꯣ ꯁꯤ ꯀꯩꯒꯤꯅꯣ ꯍꯥꯞꯇꯣꯏ ꯅꯪꯒꯤ? ꯀꯩꯅꯣꯅꯦ ꯁꯦ꯫ ꯐꯤ ꯑꯣꯏꯅ ꯍꯥꯞꯄꯒꯦ ꯁꯤꯗ꯫ ꯑꯩꯈꯣꯏꯒꯤ ꯈꯨꯖꯥꯝ ꯑꯃꯅꯤ ꯐꯤꯁꯦ꯫ ꯌꯥꯝꯕꯅꯤꯅꯦ꯫ ꯐꯤ ꯈꯨꯖꯥꯝ ꯑꯃꯅꯤꯅꯦ꯫ ꯑꯥꯗ ꯆꯠꯂꯒ ꯑꯩꯈꯣꯏꯒꯤ ꯀꯩꯅꯣꯗꯣ, ꯒꯣꯗ꯭ꯔꯦꯖꯀꯤ ꯑꯜꯃꯤꯔꯥꯗꯣ ꯑꯃ ꯂꯧꯗ ꯌꯥꯔꯔꯣꯏ, ꯇꯤꯟꯒꯤ ꯑꯗꯨꯒꯨꯝꯕꯗꯣ꯫ ꯀꯌꯥ ꯄꯤꯔꯤꯅꯣ ꯁꯤꯕꯣ? ꯑꯩꯒꯤꯅꯤ꯫ ꯑꯩ ꯕꯦꯗꯁꯤꯠꯅꯦ ꯑꯗꯨ ꯍꯥꯞꯈ꯭ꯔꯣ ꯍꯥꯏꯅ ꯈꯜꯂꯤ꯫ ꯍꯥ, ꯕꯦꯕꯤ? ꯑꯂꯨꯝꯕꯉꯩ ꯍꯥꯞꯆꯤꯟꯈ꯭ꯔꯣꯁꯦ꯫ ꯍꯥꯞꯆꯤꯜꯂꯣ꯫ ꯑꯗꯨꯅꯤꯅꯦ꯫ ꯃꯣꯝꯄꯥꯛꯐꯤꯗꯛꯅ ꯂꯨꯝꯕꯁꯤꯗꯤ ꯄꯦꯜꯂꯦ ꯍꯥꯏꯁꯤꯅꯤ꯫ ꯑꯩ ꯃꯣꯝꯄꯥꯛꯐꯤꯗꯛ ꯈꯖꯤꯛꯀꯤ ꯅꯠꯇꯦꯅꯦ꯫ ꯑꯩꯈꯣꯏ ꯍꯧꯖꯤꯛ ꯐꯤꯔꯣꯟꯁꯦ ꯆꯨꯝꯅꯒꯤ ꯐꯤꯔꯣꯟ ꯅꯠꯇꯦ, ꯑꯃꯨꯛ ꯍꯥꯄꯛꯇꯣꯏꯁꯦ ꯀꯥꯏ ꯀꯥꯏꯗ ꯍꯥꯞꯇꯣꯏꯅꯣ? ꯂꯦꯡꯉꯨꯔꯗꯤ ꯁꯤ ꯀꯩꯅꯣ ꯇꯧꯗ ꯌꯥꯔꯔꯣꯏ, ꯂꯣꯏ ꯂꯣꯏꯁꯟꯗ꯭ꯔꯗꯤ ꯌꯥꯔꯔꯣꯏ꯫ ꯍꯧꯖꯤꯛ ꯊꯦꯡꯉꯦꯅꯦ, ꯆꯥꯛꯁꯨ ꯊꯣꯡꯒꯗꯣꯏꯅꯤ꯫ ꯍꯥ? ꯄꯔꯨ, ꯅꯪ ꯁꯤꯗ ꯆꯪꯈ꯭ꯔꯒꯦꯔꯥ? ꯁꯤꯗ ꯍꯤꯞꯀꯦꯔꯥ ꯅꯪ? ꯍꯥ? ꯄꯔꯨ, ꯁꯤꯗ ꯄꯦꯛ ꯇꯧꯔꯁꯤꯔꯥ? ꯍꯥ? ꯄꯦꯛ ꯇꯧꯔꯣ? ꯆꯥꯕꯤ ꯂꯩꯇ꯭ꯔꯃꯤꯅ ꯀꯩꯅꯣꯅ, ꯇꯦꯞꯅ ꯀꯣꯟꯁꯤꯜꯂꯦ꯫ ꯅꯨꯡꯁꯤ ꯊꯝꯃꯤꯅꯦ꯫ ꯍꯥꯟꯅꯗꯤ ꯁꯤꯒ ꯆꯤꯡꯗꯣꯛꯑꯒ ꯐꯥꯕꯤꯅꯤ ꯀꯥꯏꯅ ꯂꯩꯕꯅꯤ꯫ ꯆꯤꯡꯗꯣꯛꯑꯒ ꯐꯥꯕꯤꯅꯤ ꯀꯥꯏꯅ ꯑꯗꯨꯝ ꯐꯥꯖꯤꯜꯂꯨ ꯀꯥꯏꯅ꯫ ꯃꯈꯥ ꯐꯥꯛꯇꯣꯔꯛ ꯌꯦꯡꯗꯦ꯫ ꯐꯔꯦ, ꯐꯥꯛꯇꯣꯛꯆꯔꯁꯅꯨ, ꯁꯤꯗꯤ ꯀꯩꯝꯐꯥꯎ ꯇꯧꯔꯣꯏ꯫ ꯌꯥꯔꯔꯣꯏ, ꯄꯩ ꯈꯔ ꯄꯩꯅ ꯂꯩꯅꯤ ꯀꯩꯅꯣꯁꯤꯅ꯫ ꯑꯗꯨꯒ ꯑꯁꯤꯒꯤ ꯃꯅꯨꯡꯁꯤꯒꯗꯅ ꯀꯥꯞ, ꯄ꯭ꯂꯦꯠ, ꯀꯔꯤ ꯀꯔꯤ ꯕꯣꯔꯣꯁꯤꯜꯒꯤ ꯄꯣꯠ ꯆꯩ ꯉꯩ ꯍꯥꯞꯆꯜꯂ, ꯀꯣꯟ ꯉꯩ ꯍꯥꯞꯆꯜꯂꯕ꯫ ꯑꯗꯨꯅ ꯕ꯭ꯂꯥꯡꯀꯦꯠ ꯑꯃꯨꯛ ꯌꯣꯝꯗꯣꯏꯅꯦꯕ꯫ ꯁꯤꯁꯤꯅ ꯀꯥꯏꯔꯣꯏꯅ ꯁꯨꯃꯥꯏꯅ ꯇꯧꯔꯗꯤ꯫ ꯊꯦꯡꯅꯗ꯭ꯔꯦꯗꯅ ꯁꯦ꯫ ꯁꯤꯃꯨꯛ ꯅꯝꯁꯤꯜꯂꯣ, ꯂꯛꯁ꯫ ꯈꯔ ꯁꯥꯡꯉꯤ ꯅꯣꯏ ꯌꯦꯡꯕꯁꯦ꯫ ꯀꯩꯅꯣ, ꯑꯁꯤꯒꯤ ꯄ꯭ꯂꯦꯠꯁꯦ ꯀꯌꯥ ꯈꯟꯅꯣ? ꯑꯅꯤ ꯈꯛꯇꯪ ꯇꯧꯔꯣ ꯑꯩꯈꯣꯏꯒꯤ? ꯑꯅꯤꯔ ꯃꯔꯤꯔ ꯈꯪꯗ꯭ꯔꯦꯅꯦ ꯑꯩꯁꯨ꯫ ꯕꯁ, ꯑꯁꯤꯗꯤ ꯑꯃ ꯀꯥꯏꯈ꯭ꯔꯦ꯫ ꯁꯤ ꯑꯍꯨꯝ ꯂꯩꯖꯔꯦꯗꯅ ꯁꯦ꯫ ꯕꯁ꯫ ꯀ꯭ꯂꯤꯞꯇꯨ ꯂꯩꯔꯤꯕ ꯌꯦꯡꯉꯨ ꯃꯈꯥꯗ꯫ ꯀꯔꯤ ꯍꯥꯞꯆꯜꯂꯦ ꯍꯥꯏꯗꯤ ꯀꯔꯤ? ꯄ꯭ꯂꯦꯠꯇꯣ ꯍꯌꯦꯡ ꯀꯥꯎꯊꯣꯛꯇꯅꯕꯒꯤꯅꯤ꯫ ꯁꯤ ꯑꯣꯏꯗꯤ ꯀꯥꯏꯖꯗ꯭ꯔꯦ ꯅꯃ꯫ ꯁꯤ ꯃꯈꯨꯝ ꯈꯨꯝꯖꯤꯜꯂ ꯂꯣꯏꯔꯦ꯫ ꯍꯥ? ꯑꯗꯨ ꯃꯊꯛꯀꯤꯗꯣ ꯀꯣꯔꯣꯛ ꯀꯣꯔꯣꯛ ꯅꯣꯝꯃꯣꯏꯗ꯭ꯔꯣ? ꯑꯗꯨ ꯃꯊꯛꯇ ꯑꯃꯨꯛ ꯄꯣꯠ ꯑꯃꯈꯛꯀ ꯊꯝꯈꯤꯁꯤꯔꯕ? ꯄ꯭ꯂꯦꯠꯇꯣ ꯀꯨꯞꯁꯜꯂꯨꯅ꯫ ꯎꯞꯁꯜꯂ ꯊꯝꯃꯣ꯫ ꯎꯞꯁꯜꯂꯒ꯫ ꯁꯤꯅ ꯐꯔꯦ ꯑꯗꯨꯗꯤ꯫ ꯑꯗꯨ ꯃꯊꯛꯇ ꯅꯪ ꯁ꯭ꯇꯤꯜꯗꯣ ꯑꯃꯨꯛ ꯀꯨꯞꯁꯜꯂꯗꯤ꯫ ꯆꯞ ꯆꯥꯔꯦ꯫ ꯑꯍꯨꯝ ꯍꯨꯝꯅꯜꯂꯁꯤ ꯑꯗꯨ꯫ ꯕꯁ꯫ ꯂꯣꯏꯔꯦ꯫ ꯁꯤꯗ ꯑꯇꯩ ꯀꯩ ꯍꯥꯞꯇꯣꯏꯕ? ꯑꯇꯩ ꯀꯣꯟꯅ ꯍꯥꯞꯄꯅꯤ꯫ ꯁꯤꯗ ꯍꯥꯞꯅꯤꯡꯕ ꯐꯤꯔꯣꯟ ꯍꯥꯞꯅꯤꯡꯉꯁꯨ꯫ ꯐꯔꯦ, ꯐꯔꯦ꯫ ꯀꯩꯅꯣꯗꯤ ꯍꯧꯖꯤꯛ ꯍꯥꯞꯄꯒ ꯍꯌꯦꯡ ꯄꯨꯊꯣꯛꯀꯗꯕ ꯑꯩ꯫ ꯐꯔꯦ, ꯁꯦ ꯈꯨꯝꯖꯤꯜꯂꯣ꯫ ꯑꯩꯈꯣꯏꯁꯨ ꯃꯇꯦꯛ ꯑꯝꯇꯪ ꯌꯦꯡꯍꯟꯖꯔꯛꯀꯦ꯫ ꯈꯨꯠꯆꯥꯏꯁꯦ, ꯍꯣꯏ ꯏꯃꯥ꯫ ꯀꯣꯛ ꯉꯥꯎꯏꯌꯦ꯫ ꯍꯣꯔꯦꯟ ꯑꯃꯨꯛ ꯍꯌꯦꯡ ꯑꯃꯨꯛ ꯑꯥꯗ ꯊꯨꯡꯕꯒ ꯑꯃꯨꯛ ꯇꯧꯗꯣꯏꯅꯤꯅꯦ꯫ ꯀꯗꯥꯏꯗ? ꯀꯥꯏꯗ ꯍꯥꯞꯇꯣꯏꯅꯣ? ꯁꯤꯗ ꯍꯥꯞꯄꯅꯤꯅ꯫ ꯁꯅꯨ, ꯁꯤ, ꯅꯪ ꯁꯤ ꯂꯪꯖꯧ ꯆꯣ, ꯆꯣ꯫ ꯁꯤ ꯂꯪꯖꯧ ꯆꯣ, ꯑꯗꯨꯒꯩꯗꯤ ꯑꯗꯨ ꯁꯤꯗꯩ ꯁꯤ ꯕꯦꯒꯇꯣ ꯄꯨꯔꯛꯎꯔꯣ꯫ ꯃꯈꯥꯗꯩ ꯕꯦꯒꯇꯣ꯫ ꯀꯩꯅꯣꯗ ꯂꯪꯖꯦ ꯑꯃꯨꯛ ꯍꯨꯝꯕ꯭ꯔꯥ? ꯁꯨꯝꯅ ꯂꯪꯖꯦ, ꯃꯌꯥꯏꯗ ꯂꯪꯖꯧ꯫ ꯉꯥꯏꯈꯣ, ꯁꯤ, ꯑꯗꯨꯗ ꯍꯥꯞꯆꯤꯜꯂꯒ ꯁꯤ ꯂꯣꯏꯅ ꯂꯪꯖꯦ꯫ ꯑꯗꯨ ꯔꯥꯡꯗꯨꯁꯨ꯫ ꯀꯌꯥ ꯇꯧꯕꯁꯦ? ꯑꯗꯨ ꯁꯤ, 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 ꯁꯤ꯫ ꯃꯄꯨꯁꯦ꯫ ꯁꯦ, ꯁꯤꯁꯨ ꯍꯥꯞꯆꯤꯟꯈ꯭ꯔꯣ, ꯁꯤꯁꯨ ꯍꯥꯞꯆꯤꯟꯈ꯭ꯔꯣ꯫ ꯍꯥꯞꯆꯤꯟꯈ꯭ꯔꯣ, ꯍꯥꯞꯆꯤꯟꯈ꯭ꯔꯣ꯫ ꯍꯥꯞꯆꯤꯟꯈ꯭ꯔꯣ, ꯂꯪꯖꯦ ꯈꯔ ꯂꯣꯏ꯫ ꯍꯥꯞꯆꯤꯜꯂꯣ꯫ ꯑꯗꯨꯒꯩ? ꯅꯪ ꯕꯦꯒꯁꯤ ꯄꯨꯔꯛꯑꯣ, ꯕꯦꯒꯁꯤ ꯍꯥꯞꯆꯤꯜꯂꯁꯦ꯫ ꯑꯧ, ꯁꯤ ꯐꯦꯛꯇꯅ ꯍꯧꯖꯤꯛ꯫ ꯂꯣꯏꯁꯤꯜꯂꯒ ꯆꯥꯛ ꯊꯣꯡꯉꯨꯕ ꯌꯥꯔꯅꯤ ꯁꯤꯁꯤꯡꯁꯦ꯫ ꯁꯤꯁꯦ ꯍꯥꯟꯅ ꯃꯐꯝ ꯆꯥ ꯍꯥꯞꯆꯤꯜꯂꯁꯤ꯫ ꯑꯗꯨ ꯑꯩꯈꯣꯏꯒ ꯂꯣꯏꯅꯅ ꯆꯠꯂꯁꯦ ꯍꯥꯏꯔꯣ? ꯀꯩꯒꯤꯅꯣ ꯍꯥꯏꯗꯤ ꯁꯤ ꯁꯣꯝꯗ ꯍꯥꯞꯄꯒ ꯀꯥꯏꯊꯣꯛ ꯀꯥꯏꯁꯤꯟ ꯇꯧꯔꯗꯤ ꯐꯔꯛ ꯇꯥꯅꯦꯕ꯫ ꯇ꯭ꯔꯦꯁꯤꯗꯤ꯫ ꯁꯤ ꯍꯧꯖꯤꯛ ꯐꯤꯔꯣꯟ ꯃꯌꯥꯝꯁꯦ, ꯁꯤ ꯃꯌꯥꯝꯁꯦ ꯍꯥꯞꯄꯛꯀꯗꯣꯏꯅꯤ ꯁꯤꯒ꯫ ꯑꯁ, ꯑꯩꯈꯣꯏ ꯀꯩꯅꯣ, 25%, 100ꯗ 25% ꯍꯥꯏꯇꯥꯔꯦ ꯅꯠꯇ꯭ꯔꯥ? ꯂꯣꯏꯁꯤꯜꯂꯛꯏꯁꯦ ꯈꯔꯗꯤ꯫ ꯌꯥꯝ ꯋꯥꯠꯂꯤ, ꯑꯗꯨ ꯌꯥꯝ ꯋꯥꯠꯂꯤ꯫ ꯋꯥꯠꯂꯤꯅꯦ, ꯍꯣꯏꯅꯦ꯫ ꯑꯃꯨꯛ ꯄꯦꯛ ꯇꯧꯁꯟꯈ꯭ꯔꯒ ꯁꯤꯅ ꯁꯣꯝꯗ ꯌꯥꯗ꯭ꯔꯦ, ꯁꯤꯅ ꯁꯣꯝꯗ ꯌꯥꯗ꯭ꯔꯦ, ꯁꯤ ꯁꯤꯗ ꯍꯥꯞꯆꯤꯟ ꯌꯥꯗ꯭ꯔꯦ, ꯁꯤ ꯁꯣꯝꯗ ꯂꯧꯊꯣꯛꯄ ꯌꯥꯗ꯭ꯔꯦ, ꯑꯩ ꯇꯧꯅ ꯂꯩꯔꯦ ꯁꯤ ꯑꯃꯨꯛ꯫ ꯁꯤꯅ ꯑꯃꯨꯛ ꯁꯤ ꯏꯟꯇꯔꯅꯦꯜꯅꯦꯕ, ꯑꯥꯎꯠꯀꯤ ꯃꯌꯥꯝ ꯋꯥꯠꯂꯦ ꯍꯧꯖꯤꯛ꯫ ꯍꯣꯏ꯫ ꯒ꯭ꯌꯥꯁ ꯖꯃꯥ ꯇꯧꯗꯣꯏꯔꯦ, ꯒ꯭ꯌꯥꯁ ꯑꯗꯨꯗꯩꯗꯤ꯫ ꯃꯥꯅꯤꯅꯦ, ꯍꯌꯦꯡꯗꯤ ꯒ꯭ꯌꯥꯁ ꯖꯃꯥ ꯇꯧꯔꯅꯤ, ꯑꯗꯨꯒꯩꯗꯤ ꯖꯤꯑꯣ ꯐꯥꯏꯕꯔꯁꯤꯁꯨ ꯗꯤꯁꯀꯅꯦꯛꯇꯤꯡ ꯇꯧꯔꯅꯤ, ꯗꯤꯁꯀꯅꯦꯛ ꯇꯧꯔꯅꯤ, ꯑꯗꯨꯒꯩ ꯑꯁ, ꯂꯣꯏꯁꯟꯐꯝꯒ ꯈꯪꯗ꯭ꯔꯦꯕꯨ, ꯃꯊꯥ ꯁꯥꯏ꯫ ꯒꯥꯔꯤꯗꯨꯁꯨ ꯍꯥꯏꯅꯕ꯫ ꯑꯗꯨꯅꯦ, ꯂꯣꯏꯁꯟꯐꯝꯒ ꯈꯪꯗꯦ, ꯀꯃꯥꯏꯅ ꯇꯧꯗꯣꯏꯅꯣ ꯈꯪꯗꯦ꯫ ꯆꯥ ꯊꯛꯈꯤꯒꯦꯗ, ꯕ꯭ꯔꯦꯟ ꯆꯥꯎꯈꯠꯂꯛꯅꯕꯩ ꯉꯥꯛꯇꯪ, ꯀꯣꯛ ꯆꯥꯎꯈꯠꯂꯛꯅꯕꯩ꯫ ꯑꯩ ꯆꯥ ꯂꯣꯏꯔꯦ ꯍꯧꯖꯤꯛ꯫ ꯑꯩꯁꯦ ꯁꯨꯝ ꯈꯨꯖꯥꯏꯁꯤꯗ ꯊꯛꯄ ꯌꯥꯕꯅꯦꯕ, ꯑꯩꯗꯤ ꯑꯗꯨꯝ ꯊꯛꯆꯜꯂꯤ ꯈꯨꯖꯥꯏꯁꯤꯗ, ꯑꯗꯨꯏꯁꯨ ꯚꯤꯗꯤꯑꯣ ꯇꯧꯔꯦ ꯍꯥꯏꯅ ꯀꯥ ꯄꯨꯊꯣꯔꯛꯑꯕꯅꯤ꯫ ꯈꯔ ꯌꯥꯎꯔꯦ꯫ ꯑꯗꯣ ꯃꯌꯥꯝ, ꯑꯩ ꯉꯁꯤꯒꯤ ꯕ꯭ꯂꯣꯒꯁꯦ ꯑꯩꯒꯤ ꯃꯁꯛ ꯌꯥꯎꯗ꯭ꯔꯦ꯫ ꯑꯝꯇꯪ ꯊꯣꯛꯑꯣ ꯍꯥꯏꯅ ꯊꯣꯛꯑꯔꯣꯏ ꯍꯥꯏꯁꯤꯅꯤ꯫ ꯀꯩꯅꯣ ꯃꯥ ꯑꯃ ꯍꯥꯏꯔꯛꯏꯁꯦ? ꯀꯔꯤ? ꯑꯝꯇꯪ ꯍꯥꯏ ꯃꯌꯥꯝ ꯑꯩ ꯊꯣꯛꯑꯔꯣꯏ ꯍꯥꯏꯕ꯫ ꯁ꯭ꯋꯥꯏꯗ ꯄꯨꯂꯤꯁ ꯑꯃ ꯃꯨꯟꯅꯦꯔ꯫ ꯑꯩꯗꯤ ꯃꯪꯗ ꯀꯣꯟꯅ ꯀꯤꯅꯤ ꯑꯁꯦꯡꯕ꯫ ꯑꯣꯂꯥꯡꯕꯁꯤꯒꯗꯅꯦ ꯊꯕꯛ ꯂꯣꯏꯁꯟꯗꯣꯏꯅꯦꯅ ꯀꯩꯅꯣꯁꯦ, ꯁꯝꯒꯁꯦ ꯍꯥꯠꯇ꯭ꯔꯦ, ꯃꯃꯥꯡꯁꯤꯗ ꯁꯨꯝ ꯀꯤꯁꯟꯅ ꯊꯝꯃꯦ ꯁꯝꯕꯨꯟ ꯆꯨꯔꯥ ꯑꯣꯏꯅ꯫ ꯑꯗꯨꯅ ꯑꯩ ꯉꯁꯤꯒꯤ ꯕ꯭ꯂꯣꯛꯇ ꯌꯥꯎꯗ꯭ꯔꯦ꯫ ꯑꯗꯨ ꯊꯕꯛ ꯁꯨꯝ ꯑꯩꯈꯣꯏꯒꯤ ꯄꯦꯀꯤꯡ ꯅꯨꯡꯀꯤꯡ ꯁꯤꯒꯤ ꯃꯌꯥꯝꯗ ꯁꯨꯝ ꯁꯤꯌꯔ ꯇꯧꯖꯕꯅꯤ꯫ ꯅꯪ ꯌꯥꯎꯗꯕꯅ ꯐꯩ, ꯉꯁꯤ ꯌꯥꯎꯗ ꯃꯤꯅ ꯀꯤꯗꯅ꯫ ꯅꯪ ꯑꯩꯉꯣꯟꯗ ꯀꯤꯔꯕ? ꯃꯤ ꯀꯤꯔꯤꯃꯤꯅꯦ, ꯁ꯭ꯋꯥꯏꯗ ꯃꯤ ꯈ꯭ꯋꯥꯏ ꯁꯝꯕꯨꯟ ꯄꯨꯜꯂꯤ, ꯃꯥ ꯁ꯭ꯋꯥꯏꯗ ꯄꯨꯜꯂꯤ꯫ ꯑꯗꯨꯁꯨ ꯈꯔ ꯈꯔ ꯇꯥꯔꯛꯏ ꯁ꯭ꯋꯥꯏ ꯃꯃꯥꯡꯁꯤꯗ꯫ ꯁꯥꯕꯁꯤꯗ ꯀꯩꯅꯣ ꯍꯥꯏꯒꯦ꯫ ꯅꯣꯏ ꯏꯇꯦꯟ ꯇꯦꯟꯕꯗꯨꯅ ꯐꯩꯗꯣ꯫ ꯑꯗꯣ ꯂꯣꯏꯁꯤꯜꯂꯁꯤ ꯉꯁꯤꯒꯤ ꯕ꯭ꯂꯣꯛꯁꯦ ꯁꯥꯡꯉꯝꯕꯁꯨ ꯌꯥꯏ꯫ ꯕꯥꯏ꯫ ꯑꯗꯨꯗꯤ ꯚꯤꯗꯤꯑꯣꯁꯦ ꯃꯇꯥꯡꯁꯤꯗ ꯂꯣꯏꯁꯤꯟꯖꯔꯒꯦ꯫ ꯅꯨꯡꯉꯥꯏꯕꯤꯔꯒꯗꯤ ꯂꯥꯏꯛ, ꯁꯕꯁꯀ꯭ꯔꯥꯏꯕ ꯇꯧꯕꯤꯔꯝꯃꯣ ꯑꯩꯈꯣꯏ ꯚꯤꯗꯤꯑꯣ, ꯑꯩꯈꯣꯏ ꯆꯦꯅꯦꯜꯁꯤꯒ꯫ ꯂꯣꯏꯁꯤꯟꯖꯔꯒꯦ ꯃꯌꯥꯝ꯫ ꯕꯥꯏ꯫